ꯈꯦꯇ꯭ꯔꯤꯒꯥꯎ ACꯒꯤ MLA Sheikh Nurul ꯍꯁꯟꯕꯨ NPP ꯃꯅꯤꯄꯨꯔꯒꯤ ꯂꯦꯖꯤꯁꯂꯦꯇꯤꯚ ꯄꯥꯔꯇꯤꯒꯤ ꯂꯤꯗꯔ ꯑꯣꯏꯅ ꯍꯥꯞꯈꯤꯕꯒ ꯂꯣꯏꯅꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯑꯣꯄꯣꯖꯤꯁꯟ ꯂꯤꯗꯔꯒꯤ ꯐꯝ ꯍꯥꯞꯂꯕ ꯌꯥꯅ ꯂꯩꯔꯦ꯫ MLA N ꯀꯥꯏꯁꯤꯅ ꯂꯩꯈꯤꯗ꯭ꯔꯕ ꯃꯇꯨꯡ ꯃꯅꯤꯄꯨꯔꯒꯤ ꯍꯥꯟꯅꯒꯤ ꯗꯦꯄ꯭ꯌꯨꯇꯤ ꯆꯤꯐ ꯃꯤꯅꯤꯁꯇꯔ ꯑꯣꯏꯔꯝꯕ ꯌꯨꯝꯅꯥꯝ ꯖꯣꯏꯀꯨꯃꯥꯔꯕꯨ NPP Manipur ꯌꯨꯅꯤꯠꯀꯤ ꯏꯟꯇꯔꯤꯝ ꯄ꯭ꯔꯦꯁꯤꯗꯦꯟꯠ ꯑꯣꯏꯅ ꯈꯟꯈ꯭ꯔꯦ꯫ ꯈꯦꯇ꯭ꯔꯤꯒꯥꯎ ACꯒꯤ MLA Sheikh Nurul ꯍꯁꯟꯕꯨꯅ ꯋꯔꯀꯤꯡ ꯄ꯭ꯔꯦꯁꯤꯗꯦꯟꯠ ꯑꯣꯏꯅ ꯍꯥꯞꯈ꯭ꯔꯦ꯫ ꯁꯤꯂꯣꯡꯗ ꯉꯔꯥꯡ NPPꯒꯤ ꯅꯦꯁꯅꯦꯜ ꯄ꯭ꯔꯦꯁꯤꯗꯦꯟꯠ ꯀꯣꯟꯔꯥꯗ K ꯁꯪꯃꯥꯅ ꯊꯣꯛꯈꯤꯕ ꯆꯦꯔꯣꯜꯒꯤ ꯃꯇꯨꯡ ꯏꯟꯅ, ꯍꯥꯟꯅꯒꯤ ꯄ꯭ꯔꯦꯁꯤꯗꯦꯟꯠ ꯑꯣꯏꯔꯝꯕ ꯇꯥꯗꯨꯕꯤ ACꯒꯤ MLA N ꯀꯥꯏꯁꯤꯅ ꯂꯩꯈꯤꯗꯕ ꯃꯇꯨꯡ ꯃꯅꯤꯄꯨꯔ ꯌꯨꯅꯤꯠꯀꯤ ꯄ꯭ꯔꯦꯁꯤꯗꯦꯟꯠꯀꯤ ꯐꯝ ꯍꯥꯡꯗꯨꯅ ꯂꯩꯔꯛꯈꯤ꯫ ꯄꯥꯔꯇꯤꯒꯤ ꯀꯣꯟꯁꯇꯤꯇ꯭ꯌꯨꯁꯟꯒꯤ ꯑꯥꯔꯇꯤꯀꯜ 11ꯒꯤ ꯃꯇꯨꯡ ꯏꯟꯅ ꯌꯨꯝꯅꯥꯝ ꯖꯣꯏꯀꯨꯃꯥꯔꯕꯨ ꯃꯈꯥ ꯇꯥꯕ ꯑꯣꯔꯗꯔ ꯑꯃ ꯊꯣꯛꯇ꯭ꯔꯤꯕ ꯐꯥꯎꯕ ꯏꯟꯇꯔꯤꯝ ꯄ꯭ꯔꯦꯁꯤꯗꯦꯟꯠ ꯑꯣꯏꯅ ꯊꯧ ꯄꯨꯔꯒꯅꯤ꯫ ꯑꯃꯔꯣꯝꯗ, ꯏꯟꯇꯔꯤꯝ ꯄ꯭ꯔꯦꯁꯤꯗꯦꯟꯠ ꯌꯨꯝꯅꯥꯝ ꯖꯣꯏꯀꯨꯃꯥꯔꯅ ꯊꯣꯛꯈꯤꯕ ꯆꯦꯔꯣꯜꯒꯤ ꯃꯇꯨꯡ ꯏꯟꯅ, ꯈꯦꯇ꯭ꯔꯤꯒꯥꯎ ACꯒꯤ MLA Sheikh Nurul ꯍꯁꯟꯕꯨ NPP Manipur ꯌꯨꯅꯤꯠꯀꯤ working president ꯑꯣꯏꯅ ꯍꯥꯞꯈꯤ꯫